ꯍꯟꯗꯛꯁꯨ BJPꯒꯤ ꯑꯀꯟꯕ ꯅꯣꯡꯂꯩ ꯅꯨꯡꯁꯤꯠ ꯀꯣꯡꯒ꯭ꯔꯦꯁꯅ ꯊꯠꯄ ꯉꯝꯈꯤꯗ꯭ꯔꯦ꯫ MP, Rajasthan ꯑꯃꯁꯨꯡ ꯆꯇꯤꯁꯒꯔꯗ BJP, ꯇꯦꯂꯪꯒꯅꯥꯗ ꯀꯣꯡꯒ꯭ꯔꯦꯁ ꯂꯩꯉꯥꯛ ꯂꯩꯔꯒꯅꯤ꯫ ꯁ꯭ꯇꯦꯠ ꯑꯍꯨꯝꯗ BJPꯅ ꯃꯥꯏ ꯄꯥꯛꯂꯛꯄꯗ ꯍꯔꯥꯎꯕ ꯐꯣꯡꯗꯣꯛꯈ꯭ꯔꯦ꯫ ꯃꯅꯤꯄꯨꯔꯗ ꯏꯔꯥꯡ ꯊꯣꯛꯍꯟꯅꯕ ꯍꯨ ꯀꯥꯝꯁꯤꯟꯕ ꯅꯨꯄꯥꯗꯨ ꯁꯣꯏꯗꯅ ꯃꯥꯏꯊꯤꯔꯁꯅꯨ, ꯕꯤꯔꯦꯟ꯫ ꯃꯅꯤꯄꯨꯔꯗ ꯊꯣꯛꯂꯤꯕ ꯏꯔꯥꯡ ꯑꯁꯤꯗ ꯍꯨ ꯀꯥꯝꯁꯤꯟꯕ ꯃꯤꯖꯣꯔꯥꯝꯒꯤ ꯅꯨꯄꯥ ꯑꯗꯨ ꯁꯣꯏꯗꯅ ꯃꯥꯏꯊꯤꯕ ꯑꯣꯏꯔꯁꯅꯨ꯫ ꯃꯅꯤꯄꯨꯔ ꯃꯤꯌꯥꯝꯕꯨ ꯋꯥꯅꯕ ꯁꯤꯟꯕꯁꯤꯡꯗꯤ ꯇꯥꯏꯕꯪ ꯃꯄꯨꯅ ꯁꯣꯏꯗꯅ ꯋꯥꯔꯛꯄꯅꯤ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯛꯈ꯭ꯔꯦ꯫ ꯔꯥꯖꯁꯊꯥꯟ, ꯆꯇꯤꯁꯒꯔ, ꯃꯙ꯭ꯌ ꯄ꯭ꯔꯗꯦꯁ ꯑꯃꯁꯨꯡ ꯇꯦꯂꯪꯒꯅꯥꯒꯤ ꯃꯤꯈꯜꯒꯤ ꯐꯜ ꯂꯥꯎꯊꯣꯛꯄꯗ ꯇꯦꯂꯪꯒꯅꯥ ꯅꯠꯇꯅ ꯁ꯭ꯇꯦꯠ ꯑꯍꯨꯝꯗ BJPꯅ ꯆꯥꯎꯅ ꯃꯥꯏ ꯄꯥꯛꯂꯛꯄꯗ ꯅꯨꯡꯉꯥꯏꯕ ꯐꯣꯡꯗꯣꯛꯂꯗꯨꯅ ꯆꯤꯐ ꯃꯤꯅꯤꯁꯇꯔꯅ ꯋꯥꯐꯝ ꯑꯁꯤ BJPꯒꯤ ꯊꯧꯃꯤꯁꯤꯡꯗ ꯐꯣꯡꯗꯣꯛꯈꯤꯕꯅꯤ꯫ ꯏꯝꯐꯥꯜꯒꯤ ꯅꯤꯇ꯭ꯌꯥꯏꯄꯥꯠ ꯆꯨꯊꯦꯛꯇ ꯂꯩꯕ ꯊꯝꯕꯥꯜ ꯁꯪꯂꯦꯟꯗ ꯄꯥꯡꯊꯣꯛꯄ ꯅꯨꯡꯉꯥꯏꯕ ꯐꯣꯡꯗꯣꯛꯄꯒꯤ ꯊꯧꯔꯝꯗ ꯄꯥꯔꯇꯤꯒꯤ ꯊꯧꯃꯤꯁꯤꯡꯗ ꯋꯥ ꯉꯥꯡꯂꯗꯨꯅ ꯆꯤꯐ ꯃꯤꯅꯤꯁꯇꯔ N ꯕꯤꯔꯦꯟꯅ ꯍꯥꯏ, ꯍꯟꯗꯛ ꯄꯥꯡꯊꯣꯛꯈꯤꯕ ꯃꯤꯈꯜ ꯑꯗꯨꯗ ꯃꯅꯤꯄꯨꯔꯗ ꯍꯧꯖꯤꯛ ꯊꯣꯛꯂꯤꯕ ꯏꯔꯥꯡ ꯑꯁꯤꯗ ꯍꯨ ꯀꯥꯝꯁꯤꯟꯗꯨꯅ ꯏꯔꯥꯡ ꯍꯦꯟꯒꯠꯍꯟꯅꯕ ꯁꯤꯟꯈꯤꯕ ꯃꯤꯖꯣꯔꯥꯝꯒꯤ ꯅꯨꯄꯥ ꯑꯗꯨ ꯁꯣꯏꯗꯅ ꯃꯥꯏꯊꯤꯕ ꯑꯣꯏꯔꯁꯅꯨ ꯍꯥꯏꯅ ꯆꯤꯐ ꯃꯤꯅꯤꯁꯇꯔ ꯕꯤꯔꯦꯟꯅ ꯖꯣꯔꯥꯝꯊꯪꯒꯥꯒꯤ ꯃꯃꯤꯡꯃꯛꯇꯤ ꯄꯟꯗꯅ ꯆꯩꯈꯤ꯫ ꯉꯁꯤ ꯃꯤꯈꯜꯒꯤ ꯐꯜ ꯂꯥꯎꯊꯣꯛꯀꯗꯧꯔꯤꯕ ꯑꯁꯤꯗ ꯃꯅꯤꯄꯨꯔ ꯊꯨꯒꯥꯏꯅꯕ ꯁꯤꯟꯕ ꯀꯥꯡꯕꯨ ꯑꯗꯨ ꯁꯣꯏꯗꯅ ꯃꯥꯏꯊꯤꯕ ꯅꯪꯒꯅꯤ ꯍꯥꯏꯈꯤ꯫ ꯃꯍꯥꯛꯅ ꯍꯥꯏ, ꯃꯤꯈꯜꯒꯤ ꯐꯜ ꯑꯁꯤ ꯂꯥꯎꯊꯣꯛꯇ꯭ꯔꯤꯉꯩꯒꯤ ꯃꯃꯥꯡꯗꯒꯤ ꯃꯍꯥꯛ ꯇꯨꯝꯐꯝ ꯆꯥꯐꯝ ꯈꯪꯗꯅ ꯂꯥꯛꯈꯤꯕꯅꯤ꯫ ꯀꯔꯤꯒꯨꯝꯕ ꯃꯤꯈꯜ ꯑꯁꯤꯗ BJPꯅ ꯆꯥꯎꯅ ꯃꯥꯏꯊꯤꯕ ꯅꯪꯂꯝꯂꯕꯗꯤ ꯃꯅꯤꯄꯨꯔꯗ ꯏꯔꯥꯡ ꯊꯣꯛꯍꯟꯕꯅ ꯃꯔꯝ ꯑꯣꯏꯔꯒ ꯇꯧꯕꯅꯤ ꯍꯥꯏꯅ ꯇꯥꯏꯅꯔꯛꯀꯗ꯭ꯔꯥ ꯈꯟꯕꯗꯒꯤ ꯃꯍꯥꯛ ꯋꯥꯈꯜ ꯇꯪꯗꯨ ꯂꯩꯇꯥꯅ ꯂꯩꯕ ꯉꯝꯂꯛꯈꯤꯗꯕꯅꯤ꯫ ꯉꯔꯥꯡ ꯁ꯭ꯇꯦꯠ ꯃꯔꯤꯒꯤ ꯃꯤꯈꯜꯒꯤ ꯐꯜ ꯂꯥꯎꯊꯣꯛꯄ ꯃꯇꯝꯗ ꯋꯥꯈꯜ ꯅꯤꯛ ꯅꯤꯛ ꯂꯥꯎꯅ ꯂꯩꯔꯝꯕ ꯑꯗꯨ ꯈꯔ ꯃꯈꯩꯗꯤ ꯀꯣꯛꯄ ꯉꯝꯂꯦ꯫ ꯁ꯭ꯇꯦꯠ ꯃꯔꯤ ꯑꯁꯤꯗ ꯁ꯭ꯇꯦꯠ ꯑꯍꯨꯝꯗ BJPꯅ ꯆꯥꯎꯅ ꯃꯥꯏ ꯄꯥꯛꯂꯛꯄ ꯑꯁꯤꯅ ꯃꯅꯤꯄꯨꯔꯒꯤ ꯏꯔꯥꯡꯗ ꯃꯃꯤꯡ ꯊꯣꯜꯂꯒ ꯃꯅꯤꯄꯨꯔ ꯃꯤꯌꯥꯝꯒꯤꯗꯃꯛ ꯈꯜꯂꯤꯕ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯕꯨ ꯄꯥꯔꯂꯥꯃꯦꯟꯠꯇ ꯕꯣꯏꯀꯣꯠ ꯇꯧꯈꯤꯕ, ꯅꯣ ꯀꯟꯐꯤꯗꯦꯟꯁ ꯃꯣꯁꯟ ꯄꯨꯈꯠꯈꯤꯕ ꯀꯥꯡꯕꯨ ꯑꯗꯨ ꯃꯥꯏꯊꯤꯕ ꯅꯪꯕ ꯑꯁꯤ ꯅꯨꯡꯉꯥꯏꯕ ꯐꯥꯎꯋꯦ꯫ ꯃꯅꯤꯄꯨꯔꯒꯤ ꯏꯁꯨꯒꯤꯗꯃꯛ ꯃꯤꯈꯜꯒꯤ ꯀꯦꯝꯄꯦꯟ ꯀꯌꯥꯗ ꯃꯅꯤꯄꯨꯔ, ꯃꯅꯤꯄꯨꯔ ꯍꯥꯏꯅ ꯂꯥꯎꯈꯤꯕ ꯀꯌꯥ ꯉꯁꯤꯗꯤ ꯃꯌꯥ ꯀꯨꯝꯂꯦ꯫ ꯑꯣꯄꯣꯖꯤꯁꯟꯅ ꯂꯥꯎꯕꯗꯒꯤ BJP ꯃꯥꯏꯊꯤꯕ ꯅꯪꯈꯤꯕꯅꯤ ꯍꯥꯏꯅꯈꯤꯒꯅꯤ ꯈꯟꯕꯗ ꯇꯨꯝꯕ ꯌꯥꯗꯅ ꯂꯩꯔꯛꯈꯤꯕꯅꯤ꯫ Prime Minister Narendra Modi, Chanakya of modern politics ꯍꯥꯏꯅ ꯈꯪꯅꯔꯤꯕ ꯍꯣꯝ ꯃꯤꯅꯤꯁꯇꯔ ꯑꯃꯤꯠ ꯁꯥꯍ ꯑꯃꯁꯨꯡ BJPꯒꯤ ꯅꯦꯁꯅꯦꯜ ꯄ꯭ꯔꯁꯤꯗꯦꯟꯠ JP ꯅꯥꯗꯥ ꯑꯍꯨꯝ ꯄꯥꯔꯒ ꯅꯩꯈꯥꯏꯕꯗ ꯄꯣꯂꯤꯇꯤꯀꯦꯜꯒꯤ ꯃꯍꯤ ꯀꯌꯥ ꯄꯠꯂꯒ ꯃꯥꯡꯈ꯭ꯔꯦ꯫ ꯃꯇꯝ ꯑꯃꯗ ꯑꯁꯥꯝꯒꯤ ꯆꯤꯐ ꯃꯤꯅꯤꯁꯇꯔ ꯑꯣꯏꯔꯝꯕ ꯇꯔꯨꯟ ꯒꯣꯒꯣꯏꯒꯤ ꯃꯇꯝꯗ ꯑꯗꯤꯕꯥꯁꯤ ꯅꯨꯄꯤ ꯑꯃ ꯂꯝꯕꯤꯗ ꯐꯤ ꯊꯣꯡꯗꯅ ꯆꯠꯍꯟꯈꯤꯕ ꯑꯗꯨ ꯀꯥꯎꯊꯣꯛꯂꯒ ꯃꯍꯥꯛꯀꯤ ꯃꯆꯥꯅꯨꯄꯥ ꯒꯧꯔꯕ ꯒꯣꯒꯣꯏꯅ ꯃꯅꯤꯄꯨꯔꯒꯤ ꯚꯥꯏꯔꯦꯜ ꯚꯤꯗꯤꯑꯣ ꯑꯗꯨꯒꯤ ꯃꯇꯥꯡꯗ ꯅꯨꯄꯤ ꯑꯅꯤ ꯑꯗꯨꯕꯨ ꯀꯟꯕꯤꯈꯤꯕ ꯑꯗꯨ ꯎꯗꯅ ꯃꯅꯤꯄꯨꯔ ꯃꯤꯌꯥꯝ ꯑꯁꯤꯕꯨ ꯌꯥꯝꯅ ꯇꯝꯊꯤꯕ ꯑꯃꯒꯨꯝꯅ ꯎꯍꯟꯈꯤꯕꯅꯤ꯫ ꯑꯗꯨꯕꯨ ꯃꯈꯣꯏꯅ ꯇꯧꯔꯤꯕ ꯃꯌꯥꯝ ꯑꯗꯨ ꯂꯩꯕꯥꯛ ꯑꯁꯤꯒꯤ ꯃꯤꯌꯥꯝꯅ ꯂꯣꯏꯅ ꯈꯪꯏ ꯍꯥꯏꯕꯁꯤ ꯃꯤꯈꯜꯒꯤ ꯐꯜ ꯑꯁꯤꯅ ꯇꯥꯛꯂꯦ꯫ ꯇꯁꯦꯡꯕꯒꯤꯗꯤ ꯆꯤꯐ ꯃꯤꯅꯤꯁꯇꯔ ꯇꯨꯔꯁꯅꯨ, BJP ꯃꯥꯏꯊꯤꯔꯁꯅꯨ ꯍꯥꯏꯅ ꯚꯤꯗꯤꯑꯣ ꯑꯗꯨꯕꯨ ꯊꯥꯔꯝꯂꯤꯕ ꯀꯥꯡꯕꯨ ꯑꯗꯨꯅ ꯅꯨꯄꯤ ꯑꯅꯤ ꯑꯗꯨ ꯃꯐꯝ ꯑꯗꯨꯗꯒꯤ ꯀꯟꯈꯤꯕ ꯑꯗꯨ ꯃꯤꯇꯩ ꯃꯤꯌꯥꯝꯅ ꯀꯟꯕꯤꯈꯤꯕꯅꯤ ꯍꯥꯏꯕꯗꯨ ꯄꯜꯂꯝꯂꯕꯗꯤ ꯃꯩꯇꯩꯒꯤ ꯃꯥꯌꯣꯛꯇ ꯂꯩꯕ ꯀꯥꯡꯕꯨꯁꯤꯡꯅ ꯄ꯭ꯔꯣꯄꯦꯒꯟꯗꯥ ꯇꯧꯕ ꯉꯝꯂꯝꯂꯣꯏꯗꯕꯅꯤ꯫ ꯔꯥꯍꯨꯜ ꯒꯥꯟꯙꯤꯒꯨꯝꯕ ꯋꯥꯈꯜ ꯃꯄꯨꯡ ꯐꯥꯗ꯭ꯔꯤꯕ ꯄꯣꯂꯤꯇꯤꯁꯤꯌꯥꯟꯅ ꯅꯔꯦꯟꯗ꯭ꯔ ꯃꯣꯗꯤꯒ ꯂꯝꯕꯥ ꯇꯧꯅꯕ ꯌꯥꯈꯤꯔꯣꯏ꯫ ꯔꯥꯖꯁꯊꯥꯟ, ꯃꯙ꯭ꯌ ꯄ꯭ꯔꯗꯦꯁ, ꯆꯇꯤꯁꯒꯔ ꯃꯥꯏ ꯄꯥꯛꯂꯛꯄ ꯑꯁꯤꯅ ꯀꯨꯝꯖꯥ 2024ꯒꯤ ꯄꯥꯔꯂꯥꯃꯦꯟꯠ ꯃꯤꯈꯜ ꯑꯁꯤꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯑꯍꯨꯝꯂꯛꯁꯨꯕ ꯑꯣꯏꯅ ꯂꯩꯉꯥꯛ ꯄꯥꯏꯔꯒꯅꯤ ꯍꯥꯏꯕꯁꯤ ꯊꯥꯖꯅꯤꯡꯉꯥꯏ ꯑꯣꯏꯔꯦ꯫ ꯃꯤꯈꯜꯒꯤ ꯐꯜ ꯑꯁꯤꯗꯤ ꯑꯣꯄꯣꯖꯤꯁꯟꯕꯨ ꯂꯩꯕꯥꯛ ꯑꯁꯤꯒꯤ ꯃꯤꯌꯥꯝꯅ ꯏꯀꯥꯏꯕ ꯄꯤꯕꯅꯤ, ꯃꯈꯣꯏꯕꯨ ꯃꯤꯌꯥꯝꯅ ꯃꯋꯥ ꯂꯧꯗꯦ ꯇꯥꯛꯄꯅꯤ꯫ ꯁ꯭ꯇꯦꯠ ꯑꯁꯤꯗꯁꯨ ꯂꯩꯉꯥꯛꯅ ꯄꯥꯏꯈꯠꯄ ꯁ꯭ꯀꯤꯝ ꯃꯌꯥꯝ ꯑꯃꯁꯨꯡ ꯄ꯭ꯔꯥꯏꯝ ꯃꯤꯅꯤꯁꯇꯔꯅ ꯄꯥꯏꯈꯠꯄ ꯁ꯭ꯀꯤꯝ ꯃꯌꯥꯝ ꯑꯁꯤꯒꯤ ꯀꯥꯟꯅꯕ ꯃꯤꯌꯥꯝꯗ ꯌꯧꯍꯟꯅꯕ ꯍꯣꯠꯅꯗꯕ ꯌꯥꯗꯦ꯫ ꯂꯥꯛꯀꯗꯧꯔꯤꯕ ꯃꯤꯈꯜ ꯑꯁꯤꯗ ꯃꯅꯤꯄꯨꯔꯗ MP ꯑꯅꯤꯃꯛ ꯀꯥꯒꯅꯤ꯫ ꯃꯁꯤꯗ ꯃꯤꯌꯥꯝꯅ ꯃꯄꯨꯡ ꯐꯥꯅ ꯁꯧꯒꯠꯄ ꯇꯥꯏ ꯍꯥꯏꯅꯁꯨ ꯃꯍꯥꯛꯅ ꯃꯈꯥ ꯇꯥꯈꯤ꯫ ꯁ꯭ꯇꯦꯠ ꯑꯍꯨꯝꯗ ꯃꯤꯈꯜꯗ ꯆꯥꯎꯅ ꯃꯥꯏ ꯄꯥꯛꯂꯛꯄ ꯑꯗꯨꯗ ꯅꯨꯡꯉꯥꯏꯕ ꯐꯣꯡꯗꯣꯛꯂꯗꯨꯅ ꯆꯤꯐ ꯃꯤꯅꯤꯁꯇꯔꯅ BJP Manipur ꯄ꯭ꯔꯗꯦꯁꯀꯤ ꯄ꯭ꯔꯁꯤꯗꯦꯟꯠ A Sharda Devi ꯌꯥꯎꯅ ꯃꯤꯅꯤꯁꯇꯔꯁꯤꯡ, ꯊꯧꯄꯨꯕꯁꯤꯡꯗ ꯑꯍꯥꯎ ꯑꯊꯨꯝꯁꯤꯡ ꯏꯟꯅꯈꯤ꯫